Hello everyone, welcome. ꯑꯗꯣ ꯃꯌꯥꯝ, ꯉꯁꯤꯒꯤ ꯚꯤꯗꯤꯑꯣꯁꯤꯒꯤ ꯇꯥꯟꯖꯥꯁꯦ ꯂꯧꯖꯔꯒ ꯑꯩꯈꯣꯏ ꯃꯩꯇꯩ ꯅꯨꯄꯤꯁꯤꯡꯅ ꯁꯦꯝꯒꯠꯆꯕ ꯀꯪꯂꯩ ꯆꯅꯨꯔꯥ ꯍꯥꯏꯔꯤꯕ ꯑꯣꯔꯒꯅꯥꯏꯖꯦꯁꯟꯁꯦ, ꯁꯤꯅ ꯍꯧꯖꯤꯛ ꯍꯧꯖꯤꯛ ꯐꯨꯗ ꯗ꯭ꯔꯥꯏꯚ ꯑꯃ ꯁꯤꯟꯖꯔꯤꯌꯦ꯫ ꯍꯥꯏꯔꯤꯕ ꯐꯨꯗ ꯗ꯭ꯔꯥꯏꯚ ꯑꯁꯤꯅ ꯀꯃꯥꯏꯅ ꯇꯧꯗꯣꯏꯅꯣ ꯍꯥꯏꯔꯀꯥꯟꯗ, ꯑꯩꯈꯣꯏꯒꯤ ꯃꯌꯥꯝꯁꯤꯅ ꯑꯉꯝ ꯑꯉꯝꯕ ꯃꯇꯦꯡ, ꯆꯥꯅ ꯊꯛꯅꯅꯕ ꯃꯌꯥꯝꯁꯦ ꯃꯇꯦꯡ ꯄꯥꯡꯕꯤꯔꯛꯂꯒ ꯑꯩꯈꯣꯏꯒꯤ ꯃꯅꯤꯄꯨꯔꯒꯤ ꯁꯛꯇꯝ ꯀꯥꯏꯕ ꯌꯥꯔꯣꯏ ꯍꯥꯏꯅ ꯈꯨꯟ ꯉꯥꯛꯂꯤꯕ ꯏꯕꯨꯡ ꯏꯄ꯭ꯋꯥ ꯑꯗꯒꯤ ꯄꯥꯕꯨꯡ ꯀꯩꯀꯥ ꯃꯈꯣꯏ ꯃꯌꯥꯝꯗ ꯂꯣꯏꯅꯃꯛ ꯌꯧꯅꯅꯕꯒꯤꯗꯃꯛꯇ ꯁꯤꯟꯖꯕꯅꯤ꯫ ꯏꯚꯟ ꯍꯤꯗꯥꯛ ꯑꯣꯏꯔꯁꯨ ꯑꯗꯨꯝ ꯃꯇꯦꯡ ꯄꯥꯡꯕꯤꯕ ꯌꯥꯏꯌꯦ꯫ ꯑꯗꯨꯒ ꯀꯩꯒꯨꯝꯕ ꯆꯥꯅ ꯊꯛꯅꯕꯁꯦ ꯃꯇꯦꯡ ꯄꯥꯡꯕ ꯑꯗꯣ ꯈꯤꯇꯪ ꯈꯨꯌꯧꯅꯔꯕ ꯑꯣꯏꯔꯒꯗꯤ ꯑꯗꯨꯝ ꯍꯥꯏꯗꯤ ꯄꯩꯁꯥ ꯑꯗꯨꯝ ꯃꯇꯦꯡ ꯄꯥꯡꯉꯁꯨ ꯌꯥꯏ꯫ ꯑꯩꯅ ꯃꯌꯥꯝ ꯄꯥꯡꯗ꯭ꯔꯒꯁꯨ ꯑꯩꯈꯣꯏ ꯈꯔ ꯄꯨꯟꯖꯟꯅꯔꯒ ꯈꯖꯤꯛ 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 ꯂꯣꯏ ꯄꯨꯟꯖꯟꯅꯔꯗꯤ ꯌꯥꯝ ꯌꯥꯝꯃꯤꯗꯅ꯫ ꯑꯗꯨꯒꯤꯗꯃꯛꯇ ꯗ꯭ꯔꯣꯞ ꯂꯣꯀꯦꯁꯟꯁ ꯀꯌꯥꯁꯨ ꯀꯪꯂꯩ ꯆꯅꯨꯔꯥꯅ ꯃꯐꯝ ꯀꯩꯀꯥ ꯊꯝꯃꯦ꯫ ꯁꯤꯒꯤ ꯗ꯭ꯔꯣꯞ ꯂꯣꯀꯦꯁꯟꯁꯤꯗ ꯑꯗꯨꯝ ꯄꯤꯕꯤꯌꯣ꯫ ꯑꯗꯣ ꯁꯤꯒꯤ ꯗ꯭ꯔꯣꯞ ꯂꯣꯀꯦꯁꯟꯁꯦ ꯑꯩꯈꯣꯏꯒꯤ ꯂꯩꯐꯝꯗꯨꯒ ꯈꯤꯇꯪ ꯂꯥꯞꯅꯕ ꯈꯣꯠꯅꯕ ꯑꯣꯏꯔꯒꯗꯤ ꯃꯈꯣꯏꯗ ꯑꯗꯨꯝ ꯄꯥꯎ ꯐꯥꯎꯕꯤꯕ ꯑꯗꯨꯝ ꯌꯥꯒꯅꯤ꯫ ꯑꯗꯣ ꯄꯥꯎ ꯐꯥꯎꯐꯝꯒꯤꯁꯦ ꯃꯈꯣꯏꯒꯤ ꯀꯪꯂꯩ ꯆꯅꯨꯔꯥꯒꯤ ꯐꯦꯁꯕꯨꯛ ꯄꯦꯖ ꯂꯩꯕꯅꯦꯕ, ꯑꯗꯣ ꯆꯪꯉꯒ ꯑꯗꯨꯝ ꯄꯥꯎ ꯐꯥꯎꯅꯔꯁꯨ ꯌꯥꯏꯌꯦ꯫ ꯑꯗꯨꯒ ꯐꯦꯁꯕꯨꯛ ꯄꯥꯏꯗꯕ, ꯏꯟꯁꯇꯥ ꯄꯥꯏꯗꯕ ꯑꯩꯈꯣꯏꯒꯤ ꯃꯃꯥꯈꯣꯏ, ꯃꯥꯕꯣꯛꯈꯣꯏ, ꯃꯈꯣꯏ ꯃꯌꯥꯝ ꯂꯩꯗꯅ, ꯏꯚꯟ ꯀꯀꯥꯈꯣꯏꯁꯨ ꯃꯌꯥꯝ ꯂꯩꯗꯅ, ꯏꯃꯥꯟꯅꯕꯤ ꯏꯃꯥꯟꯅꯕꯁꯨ ꯃꯌꯥꯝ ꯂꯩꯌꯦ꯫ ꯑꯗꯣ ꯃꯈꯣꯏ ꯄꯥꯏꯗꯕꯈꯩꯗꯁꯨ ꯍꯥꯏꯐꯦꯠ ꯁꯨꯃꯥꯏ ꯁꯨꯃꯥꯏꯅ ꯇꯧꯔꯤꯌꯦ, ꯐꯨꯗ ꯗ꯭ꯔꯥꯏꯚ ꯑꯃ ꯆꯠꯊꯔꯤꯌꯦ, ꯅꯈꯣꯏ ꯀꯩꯀꯩ ꯄꯥꯡꯅꯤꯡꯒꯦ, ꯈꯤꯇꯪ ꯈꯤꯇꯪ ꯁꯨꯃꯥꯏꯅ ꯇꯧꯁꯤ ꯈꯣꯠꯁꯤ ꯍꯥꯏꯅꯁꯨ ꯑꯗꯨꯝ ꯄꯥꯎ ꯆꯦꯟꯕꯤꯌꯣ꯫ ꯑꯗꯣ ꯑꯩꯒꯤ ꯑꯣꯏꯅꯁꯨ ꯑꯩꯒꯤ ꯃꯃꯥꯒꯤ ꯃꯆꯤꯟ ꯃꯅꯥꯎꯁꯤꯡꯗ ꯑꯩꯈꯣꯏ ꯑꯗꯨꯝ ꯈꯤꯇꯪ ꯄꯥꯡꯕꯤꯌꯣ ꯄꯥꯡꯕꯤꯌꯣ ꯍꯥꯏꯔꯒ ꯍꯔꯥꯎ ꯍꯔꯥꯎ ꯑꯗꯨꯝ ꯄꯥꯡꯉꯛꯑꯦ꯫ ꯑꯗꯨꯒ ꯄꯥꯡꯉꯒ ꯃꯣꯏꯅ ꯄꯥꯡꯉꯛꯄꯗꯨꯗ ꯑꯩꯅ ꯉꯝꯖꯕ ꯈꯔ ꯑꯃꯨꯛ ꯍꯥꯞꯄꯒ ꯀꯪꯂꯩ ꯆꯅꯨꯔꯥꯗ ꯑꯩ, ꯍꯣꯏ, ꯄꯣꯠ ꯄꯤꯕꯗꯣ ꯈꯤꯇꯪ ꯑꯩꯉꯣꯟꯗꯁꯨ ꯈꯨꯌꯧꯅꯈꯤꯕꯒꯤ ꯄꯩꯁꯥ ꯑꯣꯏꯅ ꯈꯤꯇꯪ ꯑꯉꯝꯕ ꯍꯥꯟꯅ ꯀꯥꯞꯆꯈꯤꯕꯅꯦ꯫ ꯅꯤꯉꯣꯜꯁꯨ ꯆꯥꯛꯀꯧꯔꯣꯏꯗꯅ꯫ ꯑꯩꯒꯤꯁꯤꯅ ꯀꯃꯥꯏꯅ ꯇꯧꯈꯤꯒꯦ ꯍꯥꯏ ꯀꯥꯟꯗ, ꯄꯩꯁꯥ ꯀꯂꯦꯛꯁꯟ ꯇꯧꯕꯩꯗꯣ ꯑꯗꯨ ꯃꯇꯦꯛ ꯑꯃ ꯍꯥꯞꯄꯛꯀꯦꯕ ꯑꯩꯒꯤ ꯃꯦꯟ ꯑꯣꯏꯕ ꯚꯤꯗꯤꯑꯣꯁꯦ ꯍꯧꯗ꯭ꯔꯤꯀꯥꯟꯗ꯫ ꯅꯤꯉꯣꯜ ꯆꯥꯛꯀꯧꯗꯕꯅꯤꯅ ꯑꯩꯈꯣꯏ ꯃꯌꯥꯝꯁꯦ ꯑꯩꯈꯣꯏ ꯌꯨꯝꯗ ꯄꯨꯂꯞ ꯆꯥꯛ ꯆꯥꯃꯤꯟꯅꯕ ꯃꯃꯥꯏ ꯃꯆꯤꯟ ꯃꯅꯥꯎꯈꯩꯁꯦ, ꯑꯗꯩ ꯑꯩꯈꯣꯏ ꯏꯙꯧꯁꯨ ꯆꯍꯤꯁꯨ ꯌꯥꯝꯖꯜꯂꯛꯑꯦ, ꯑꯗꯨꯅ ꯏꯙꯧꯁꯨ ꯄꯨꯟꯕꯗꯣ ꯄꯨꯟꯅꯤꯡꯉꯤꯗꯅ ꯑꯩꯈꯣꯏ ꯃꯌꯥꯝꯗꯣ꯫ ꯑꯗꯨꯒꯤ ꯑꯩꯈꯣꯏꯗ ꯆꯥꯛ ꯆꯥꯅꯕꯅꯦ꯫ ꯆꯥꯛ ꯆꯥꯅꯕ ꯂꯣꯏꯔꯒ ꯅꯤꯉꯣꯜ ꯆꯥꯛꯀꯧꯕꯒꯤ ꯃꯌꯥꯝ ꯍꯧ ꯍꯧ ꯂꯥꯎꯔꯒ ꯐꯝꯃꯤꯟꯅꯕꯗꯣ, ꯍꯟꯗꯛꯇꯤ ꯆꯥꯛ ꯆꯥꯕ ꯂꯣꯏꯔꯒ ꯑꯩꯈꯣꯏꯒꯤ ꯈꯨꯟ ꯉꯥꯛꯂꯤꯕꯁꯤꯡꯒꯤꯗꯃꯛꯇ ꯃꯇꯦꯡ ꯄꯥꯡꯅꯕꯒꯤ ꯑꯣꯏꯅ ꯃꯌꯥꯝꯗꯣ ꯐꯝꯃꯦ꯫ ꯑꯗꯨꯒ ꯁꯨꯃꯥꯏꯅ ꯁꯨꯃꯥꯏꯅ ꯇꯧꯕꯅꯦ, ꯁꯨꯃꯥꯏꯅ ꯇꯧꯕꯅꯦ, ꯃꯇꯦꯡ ꯄꯥꯡꯕꯤꯌꯣ, ꯄꯩꯁꯥ ꯈꯔ ꯈꯔ ꯗꯣꯅꯦꯠ ꯇꯧꯕꯤꯌꯣ ꯍꯥꯏꯔꯒ ꯃꯈꯣꯏꯅ ꯖꯠ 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 ꯄꯤꯔꯛꯑꯦꯗꯅ꯫ ꯑꯗꯨꯃꯥꯏꯅ ꯇꯧꯔꯒ ꯑꯩꯈꯣꯏꯒꯤ ꯈꯨꯟ ꯉꯥꯛꯂꯤꯕꯁꯤꯡꯗ ꯃꯇꯦꯡ ꯄꯥꯡꯅꯉꯥꯏ ꯀꯪꯂꯩ ꯆꯅꯨꯔꯥꯒꯤꯗ ꯑꯗꯨꯝ ꯍꯥꯏꯗꯤ ꯖꯤꯄꯦꯗ ꯀꯥꯞꯁꯤꯟꯈꯤꯕꯅꯦ꯫ ꯀꯪꯂꯩ ꯆꯅꯨꯔꯥꯒꯤ ꯄꯦꯖꯇꯣ ꯑꯗꯨꯗ ꯑꯞꯗꯦꯠꯀꯨꯝꯕ ꯂꯧꯅꯤꯡꯕ ꯈꯣꯠꯅꯤꯡꯕꯁꯨ ꯂꯣꯏꯅꯃꯛ ꯌꯦꯡꯁꯤꯟꯕꯤꯌꯣ꯫ ꯍꯥꯏꯗꯤ ꯑꯗꯨꯝ ꯑꯩꯈꯣꯏ ꯃꯌꯥꯝꯅ ꯁꯞꯄꯣꯔꯠ ꯇꯧꯅꯗ꯭ꯔꯗꯤ ꯀꯃꯥꯏꯅ ꯇꯧꯒꯅꯤ, ꯅꯠꯇ꯭ꯔꯥ? ꯑꯗꯨꯅ ꯑꯗꯨꯝ ꯃꯌꯥꯝꯅ ꯏꯐꯣꯡ ꯐꯣꯡꯅ ꯆꯨꯝꯃꯒꯁꯨ, ꯆꯨꯝꯃꯦ ꯍꯥꯏꯔꯒ ꯁꯨꯃꯥꯏꯅ ꯂꯩꯊꯣꯛꯄꯁꯨ ꯌꯥꯄꯣꯟꯇꯦꯗ꯫ ꯑꯉꯝ ꯑꯉꯝꯕ ꯃꯇꯦꯡ ꯄꯥꯡꯅꯁꯦ꯫ ꯑꯩꯒꯤ ꯃꯦꯟ ꯑꯣꯏꯕ ꯚꯤꯗꯤꯑꯣꯗꯣ ꯑꯗꯨ ꯍꯧꯅꯕ ꯇꯧꯔꯁꯦ꯫ ꯑꯗꯨꯒ ꯚꯤꯗꯤꯑꯣꯁꯤ ꯍꯧꯗ꯭ꯔꯤꯀꯥꯟꯒꯤ ꯃꯃꯥꯡꯗꯁꯨ ꯑꯩ ꯑꯩꯒꯤ ꯁꯣꯔꯁ ꯑꯣꯐ ꯏꯟꯀꯝꯗꯣ ꯑꯗꯨꯒꯤ ꯈꯤꯇꯪ ꯑꯦꯗ ꯑꯃꯁꯨ ꯍꯥꯞꯆꯔꯝꯒꯦ꯫ ꯑꯗꯣ ꯍꯥꯏꯗꯤ ꯁꯤꯒꯤ ꯍꯥꯞꯄ ꯀꯥꯟꯗ ꯑꯩꯁꯦ ꯀꯩ ꯍꯥꯏꯒꯅꯤ, ꯁꯤꯗꯩ ꯐꯪꯉꯛꯄꯗꯨꯅ ꯃꯇꯦꯡ ꯄꯥꯡꯖꯕꯅꯦꯕꯀꯣ꯫ ꯑꯗꯨꯅꯦ, ꯑꯗꯨꯅ ꯃꯌꯥꯝ ꯋꯥꯔꯧꯕꯤꯒꯅꯨ, ꯁꯨꯃꯥꯏꯅ ꯁ꯭ꯄꯣꯟꯁꯔ ꯌꯥꯝ ꯍꯥꯞꯄꯦꯅ꯫ ꯗ ꯗꯔꯃꯥꯀꯣ ꯕ꯭ꯔꯥꯟꯗꯒꯤ ꯁꯦꯟꯁꯤꯇꯤꯞ ꯁ꯭ꯀꯤꯟꯒꯤ ꯀ꯭ꯂꯤꯟꯖꯔꯒ ꯁꯤꯒꯤ ꯁꯟꯁꯀ꯭ꯔꯤꯟꯁꯤꯒ ꯑꯣꯏꯗꯣꯏꯅꯦ꯫ ꯍꯣꯔꯃꯣꯅꯦꯜ ꯑꯦꯛꯅꯤꯒꯨꯝꯕꯁꯦ ꯑꯗꯨꯝ ꯐꯦꯁ ꯇꯧꯕ ꯃꯤ ꯌꯥꯝ ꯌꯥꯎꯋꯦꯗꯅ, ꯑꯗꯨꯁꯤꯡꯒꯤ ꯃꯔꯛꯇ ꯍꯥꯏꯗꯤ ꯑꯩꯁꯨ ꯑꯃꯅꯦ꯫ ꯁꯣ, ꯉꯁꯤ ꯑꯩꯅ ꯌꯨꯁ ꯇꯧꯗꯣꯏꯁꯦ 2% ꯅꯤꯌꯥꯁꯤꯅꯥꯃꯥꯏꯠ ꯖꯦꯟꯇꯜ ꯁ꯭ꯀꯤꯟ ꯀ꯭ꯂꯤꯟꯖꯔꯅꯦ꯫ ꯋꯤꯟꯇꯔꯁꯨ ꯅꯛꯁꯜꯂꯛꯄꯅꯤꯅ ꯗ꯭ꯔꯥꯏ ꯑꯣꯏꯈꯠꯄ ꯑꯃꯨꯛ ꯍꯧꯔꯛꯑꯦ꯫ ꯀ꯭ꯂꯤꯟꯖꯔ ꯑꯅꯤꯃꯛ ꯍꯥꯏꯗꯤ 2% ꯅꯤꯌꯥꯁꯤꯅꯥꯃꯥꯏꯠꯀꯤ ꯁ꯭ꯀꯤꯟ ꯀ꯭ꯂꯤꯟꯖꯔꯈꯩꯁꯦ ꯄꯨꯔꯥ 100% ꯁꯣꯞ ꯐ꯭ꯔꯤ ꯑꯣꯏꯌꯦ꯫ ꯑꯗꯨꯒ ꯑꯩꯈꯣꯏꯒꯤ ꯁ꯭ꯀꯤꯟꯗꯗꯤ ꯌꯥꯝ ꯏꯐꯦꯛꯇꯤꯞ ꯑꯣꯏꯕꯗꯣ, because it ꯔꯤꯃꯨꯚꯁ oil, dirt and other ꯏꯝꯄ꯭ꯌꯨꯔꯤꯇꯤꯁ꯫ ꯑꯗꯨꯒ ꯁ꯭ꯀꯤꯟꯁꯦ ꯑꯗꯨꯝ ꯄꯨꯔꯥ ꯍꯥꯏꯗ꯭ꯔꯦꯇꯦꯠ ꯑꯣꯏꯔꯒ ꯑꯗꯨꯝ ꯂꯩꯕꯤꯕꯗꯣ ꯑꯗꯨꯃꯥꯏꯅ ꯑꯣꯏꯌꯦ꯫ ꯁ꯭ꯀꯤꯟ ꯇꯥꯏꯞꯀꯤ ꯃꯇꯨꯡ ꯏꯟꯅ ꯑꯃꯨꯛꯀ ꯄꯨꯔꯥ ꯁꯦꯝꯕꯤꯔꯛꯑꯦꯕ ꯁꯤꯒꯤ ꯀ꯭ꯂꯤꯟꯖꯔꯁꯦ, ꯍꯥꯏꯗꯤ ꯅꯤꯌꯥꯁꯤꯅꯥꯃꯥꯏꯠ ꯑꯗꯨꯒ ꯁꯤꯀꯀꯥꯏ ꯑꯦꯛꯁꯇ꯭ꯔꯦꯛ ꯃꯥꯟꯅꯔꯒꯁꯨ ꯑꯣꯏꯂꯤꯒꯤꯗꯅ ꯑꯃꯨꯛ ꯁꯦꯂꯤꯁꯤꯂꯤꯛ ꯑꯦꯁꯤꯗ ꯌꯥꯎꯔꯛꯄ, ꯅꯣꯔꯃꯦꯜꯒꯤꯁꯤꯅ ꯑꯁꯤꯁꯤꯅ ꯁꯦꯔꯥꯃꯥꯏꯠ ꯀꯝꯄ꯭ꯂꯦꯛꯁ ꯌꯥꯎꯔꯛꯑꯦꯕ꯫ ꯁꯟꯁꯀ꯭ꯔꯤꯟꯗꯤ ꯑꯗꯨꯝ ꯗꯔꯀꯥꯔ ꯇꯥꯏꯌꯦ, ꯑꯗꯨꯅ ꯗ ꯗꯔꯃꯥꯀꯣꯒꯤ ꯑꯜꯇ꯭ꯔꯥ ꯂꯥꯏꯠ ꯑꯣꯏꯕ ꯖꯤꯡꯛ ꯃꯤꯅꯔꯦꯜ ꯁꯟꯁꯀ꯭ꯔꯤꯟꯁꯦ, ꯁꯤꯒꯤꯁꯦ ꯑꯃꯨꯛ ꯌꯨꯁ ꯇꯧꯗꯣꯏꯅꯦ꯫ SPF 50 ꯑꯣꯏꯌꯦ, PAꯅ +3 ꯌꯥꯎꯋꯦ꯫ ꯑꯗꯨꯝ ꯃꯤꯅꯔꯦꯜ ꯕꯦꯁ ꯁꯟꯁꯀ꯭ꯔꯤꯟꯁꯦ ꯌꯥꯝꯅ ꯊꯥꯕꯅꯦꯕ, ꯍꯥꯏꯗꯤ ꯋꯥꯏꯠ ꯀꯥꯁꯀꯨꯝꯕ ꯌꯥꯝ ꯊꯣꯛꯄꯗꯣ꯫ ꯑꯗꯨꯕꯨ ꯁꯤꯒꯤ ꯗꯔꯃꯥꯀꯣꯒꯤ ꯁꯟꯁꯀ꯭ꯔꯤꯟꯁꯤꯗꯤ ꯋꯥꯏꯠ ꯀꯥꯁ ꯌꯥꯝ ꯊꯥꯟ ꯊꯥꯟ ꯊꯣꯛꯇꯕꯗꯣ꯫ ꯍꯣꯏ, ꯈꯔ ꯈꯔꯕꯨꯗꯤ ꯑꯣꯏ, ꯑꯗꯨꯕꯨ ꯅꯥꯜꯂ ꯅꯥꯜꯂꯀꯥꯟꯗ ꯐꯩ꯫ ꯍꯥꯏꯗꯤ ꯃꯤ ꯑꯇꯩꯗꯤ ꯅꯥꯜꯂ ꯅꯥꯜꯂꯀꯥꯟꯗ ꯑꯩꯈꯣꯏꯒꯤ ꯂꯪꯉꯒ ꯃꯨꯔꯒ, ꯑꯩꯈꯣꯏꯒꯤ ꯃꯨꯔꯩꯅꯔꯒ ꯂꯪꯉꯒ ꯂꯩꯕꯗꯣ, ꯑꯗꯨꯃꯥꯏꯅꯗꯤ ꯂꯩꯍꯧꯗꯦꯕ꯫ ꯁꯤꯒꯤꯅ ꯈꯔ ꯅꯨꯡꯉꯥꯏꯌꯦ ꯇꯩꯕ꯫ ꯄ꯭ꯔꯗꯛꯁꯤꯡꯁꯦ ꯑꯦꯃꯥꯖꯣꯟ, ꯅꯥꯏꯀꯥ, ꯐ꯭ꯂꯤꯞꯀꯥꯔꯠ ꯑꯃꯗꯤ ꯃꯁꯥꯒꯤ ꯋꯦꯕꯁꯥꯏꯠ ꯗ ꯗꯔꯃꯥꯀꯣꯗꯁꯨ ꯐꯪꯉꯦ꯫ ꯃꯁꯥꯒꯤ ꯋꯦꯕꯁꯥꯏꯠꯇꯒꯤ ꯀꯩꯒꯨꯝꯕ ꯂꯩꯔꯒꯗꯤ ꯌꯨꯁ ꯃꯥꯏ ꯀꯣꯗ ꯇꯦꯔꯦꯁꯥ 2023, ꯑꯗꯨꯒ 20% ꯑꯣꯐꯁꯨ ꯐꯪꯗꯣꯏꯅꯦ꯫ ꯗꯔꯃꯥꯀꯣꯒꯤ ꯄ꯭ꯔꯗꯛꯁ ꯈꯨꯗꯤꯡꯃꯛ ꯂꯣꯏꯅꯃꯛ ꯐ꯭ꯔꯦꯒ꯭ꯔꯦꯟꯁ ꯐ꯭ꯔꯤ ꯑꯣꯏꯌꯦ꯫ The Dermaco has empowered 10,000 plus students this year with their Young Scientist Initiative. Every time you buy from them, they will link your order to a child that they help educate along with Bhumi. ꯌꯦꯟꯗꯤ ꯌꯥꯎꯔꯣꯏꯗ꯭ꯔꯣ? ꯅꯪ ꯌꯦꯟ ꯆꯥꯕ꯭ꯔꯣ, ꯅꯦꯒꯨꯂꯥ? ꯆꯥꯗꯦ꯫ ꯃꯥꯟꯅꯩ, ꯃꯥꯟꯅꯩ꯫ ꯃꯥꯟꯅꯩꯀꯣ, ꯍꯌꯦꯡꯋꯥꯏꯅꯦ ꯅꯣꯏ ꯀꯔꯝ ꯇꯧꯗꯣꯏꯅꯣ ꯑꯩꯅ ꯉꯥꯡꯉꯤꯅꯦ꯫ ꯅꯤꯉꯣꯜ ꯆꯥꯛꯀꯧꯕꯗ ꯂꯣꯏꯅꯃꯛ ꯄꯨꯟꯅꯤꯅ ꯂꯩꯔꯝꯕꯗꯣ ꯍꯟꯗꯛ ꯆꯥꯛꯀꯧꯔꯔꯣꯏꯗꯕꯅꯤꯅ ꯃꯤꯁꯨ ꯌꯥꯝ ꯁꯨꯗꯦ ꯑꯩꯈꯣꯏ ꯍꯧꯖꯤꯛ ꯄꯨꯜꯂꯤꯁꯦ꯫ ꯑꯗꯣ ꯈꯔꯗꯤ ꯄꯨꯟꯗꯤ ꯄꯨꯜꯂꯦ, ꯌꯥꯝ ꯁꯨꯅ ꯄꯨꯜꯂꯞ ꯃꯆꯤꯟ ꯃꯅꯥꯎ ꯁꯨꯅ ꯄꯨꯟꯕꯗꯣ ꯑꯗꯨꯗꯤ ꯑꯣꯏꯗ꯭ꯔꯦ꯫ ꯑꯇꯣꯏꯕ ꯑꯃꯒ ꯑꯇꯥꯎꯕ ꯑꯃꯒ꯫ ꯑꯆꯥꯄꯣꯠꯁꯨ ꯆꯥꯅꯤꯡꯕ, ꯃꯤꯁꯨ ꯄꯨꯅꯤꯡꯕ ꯃꯥꯅ ꯇꯧꯔꯤꯁꯦ꯫ ꯁꯤ ꯂꯥꯎ, ꯑꯆꯥꯄꯣꯠ ꯆꯥꯁꯦ꯫ ꯑꯩꯈꯣꯏ ꯖꯦꯅꯤꯁꯦ ꯃꯤ ꯌꯥꯝ ꯅꯞꯄꯤꯉꯣ ꯑꯁꯦꯡꯕ꯫ ꯂꯥꯛꯁꯤ ꯆꯣ꯫ ꯆꯠꯂꯣ꯫ ꯋꯥꯟ꯫ ꯆꯥꯍꯧꯔꯣꯀꯣ꯫ ꯉꯥ ꯃꯄꯨꯝ ꯉꯥꯛꯇ ꯆꯥꯏꯅꯦ ꯃꯣꯏꯁꯤꯗꯤ꯫ ꯁꯤ ꯍꯥꯎꯕꯅꯦ, ꯑꯩꯗꯤ ꯁꯤꯅ ꯍꯦꯟꯅ ꯍꯥꯎꯋꯦ꯫ ꯀꯩ ꯉꯥ ꯉꯥꯎꯁꯟꯅ ꯂꯩꯕ ꯑꯗꯨꯃꯥꯏꯅ ꯂꯩ ꯌꯥꯄꯣꯠꯇꯦꯀꯣ ꯃꯤ ꯃꯌꯨꯝꯗꯗꯤ꯫ ꯑꯩꯉꯣꯟꯗ ꯍꯦꯟꯅ ꯂꯣꯏ ꯉꯥꯎꯁꯟꯅꯕꯅꯦ꯫ ꯃꯥꯅ ꯇꯧꯔ ꯁꯦꯝꯕꯅꯦꯅ ꯆꯩꯔ ꯂꯩꯔꯝꯃꯦ ꯃꯥ ꯅꯣꯏ ꯇꯥꯃꯣꯆꯧꯗꯣ, ꯃꯥꯃꯣꯆꯧꯗꯣ, ꯑꯩꯈꯣꯏ ꯇꯥꯃꯣꯗꯣ, ꯑꯗꯣ ꯑꯩꯅ ꯀꯧꯕ꯫ ꯇꯤꯡ! ꯋꯥ ꯋꯥ ꯇꯤꯟ ꯌꯥꯎꯋꯦꯅ ꯍꯥꯏ꯫ ꯀꯩꯅꯣ, ꯅꯕꯥꯅꯤ ꯈꯛ ꯂꯥꯛꯄ꯭ꯔꯣ? ꯀꯥꯏ? ꯅꯕꯥꯅꯤ ꯈꯛꯂꯣ? ꯕꯤꯟꯇꯥ ꯍꯣꯏ, ꯐꯤꯂꯤꯞ ꯍꯣꯏ꯫ ꯏꯗꯣ꯫ ꯍꯨꯏꯗꯤ ꯐꯥꯗꯣꯛꯈ꯭ꯔꯕꯣ? ꯃꯊꯛꯇ ꯂꯩꯕꯅꯦ, ꯈꯣꯡꯗꯕꯅꯦ꯫ ꯑꯃꯨꯕꯗꯨꯗꯤ ꯁꯤꯈ꯭ꯔꯦ꯫ ꯀꯔꯝ ꯇꯥꯕꯗꯣ? ꯀꯔꯝ ꯇꯥꯕꯗꯣ ꯑꯩ꯫ ꯗꯣꯗꯣ ꯂꯥꯛꯑꯅꯤ꯫ ꯗꯣꯗꯣ, ꯃꯥ ꯆꯤꯡ ꯀꯥ ꯆꯠꯈꯤ ꯍꯥꯏꯗꯥꯏꯅꯦ? ꯈꯪꯗꯦ, ꯍꯜꯂꯛꯑꯝꯃꯅꯤ꯫ ꯋꯥꯇꯤꯟ ꯈꯤꯇ ꯄꯤꯖꯧ, ꯌꯥꯝ ꯄꯥꯝꯕꯅꯦꯕ꯫ ꯉꯥꯏꯈꯣ, ꯏꯙꯧꯒꯤ ꯋꯥꯇꯤꯟ ꯑꯝꯇ ꯄꯤꯖꯒꯦ꯫ ꯏꯙꯧ! ꯃꯕꯣꯛ ꯇꯥꯃꯦꯁꯣꯔꯤꯅ ꯋꯥꯇꯤꯟ꯫ ꯄꯥꯝꯖꯔꯕ? ꯍꯥꯏꯗꯣ? ꯄꯥꯝꯃꯕ ꯋꯥꯇꯤꯟꯗꯣ? ꯋꯥꯇꯤꯟꯗꯣ ꯄꯥꯝꯖꯔꯕꯣ? ꯑꯝꯇ ꯃꯤ ꯀꯌꯥꯝ ꯌꯥꯝꯒꯦ ꯑꯝꯇ ꯌꯦꯡꯒꯦ꯫ ꯔꯣꯁꯟ! ꯁꯦ꯫ ꯍꯥꯏ ꯍꯥꯏꯌꯣ꯫ ꯍꯥꯏ꯫ ꯏꯙꯧꯗꯤ ꯃꯥꯡꯉꯦ꯫ ꯗꯣꯗꯣꯁꯦ꯫ ꯍꯥꯏ꯫ ꯏꯙꯧꯗꯤ, ꯏꯙꯧꯗꯤ꯫ ꯀꯥꯏ ꯀꯥꯏ ꯂꯩꯔꯒꯦ? ꯕꯦꯝꯃ, ꯍꯥꯏ ꯍꯥꯏꯔꯣ꯫ ꯍꯥꯏ ꯍꯥꯏꯔꯣ ꯍꯥꯏꯕꯅꯦ꯫ ꯃꯃꯥꯏ ꯉꯥꯡꯁꯜꯂꯒ ꯃꯁꯤ ꯍꯥꯏ ꯍꯥꯏꯔꯣ꯫ ꯍꯣꯏ, ꯍꯥꯏ ꯑꯝꯇ ꯍꯥꯏꯔꯣ꯫ ꯍꯩꯃꯥ, ꯀꯩꯅꯣ ꯃꯃꯥ ꯃꯆꯥ ꯆꯞ ꯃꯥꯟꯅꯩ ꯁꯤꯕꯣ? ꯂꯣꯏ ꯂꯣꯏꯔꯦ, ꯉꯥꯁꯤꯗ ꯉꯥꯏꯔꯦ, ꯁꯤꯅ ꯀꯨꯏꯔꯔꯣꯏ꯫ ꯁꯤꯁꯨ ꯂꯣꯏ ꯂꯣꯏꯔꯕꯅꯤ꯫ ꯍꯩꯔꯤꯕꯣꯞ ꯊꯥꯛꯂꯦ꯫ ꯊꯥꯛꯆꯜꯂꯣ꯫ ꯂꯥꯏꯕꯛ ꯏꯁꯥꯒꯤ ꯃꯥꯏ ꯇꯥꯕꯗꯤ ꯌꯥꯝ ꯃꯥꯜꯂꯤ꯫ ꯏꯔꯣꯟꯕꯁꯤꯗꯤ ꯌꯥꯝ ꯌꯥꯝꯃꯦ ꯅꯣꯏ ꯍꯥꯞꯄꯤꯁꯦ꯫ ꯅꯣꯏ ꯆꯥꯕ ꯇꯜꯂꯤ꯫ ꯅꯪꯒꯤ ꯀꯩꯅꯣ ꯑꯣꯏꯅ ꯇꯥꯗꯣꯏꯅꯤ꯫ ꯁꯦ, ꯅꯪ ꯀꯩꯅꯣ ꯇꯧꯕꯒꯤ ꯁꯂꯥꯗ꯫ ꯌꯥꯔꯦ, ꯌꯥꯔꯦ꯫ ꯀꯩꯅꯣ ꯑꯗꯨꯕꯣ? ꯚꯤꯗꯤꯑꯣꯁꯨ ꯅꯝꯖꯔꯤꯕꯀꯣ ꯑꯩꯁꯦ, ꯈꯪꯕ꯭ꯔꯥ? ꯍꯧꯖꯤꯛꯀꯥꯟ ꯈꯨꯟ ꯉꯥꯛꯄ ꯃꯤ ꯃꯌꯥꯝꯒꯤ ꯄꯩꯁꯥꯒ ꯈꯥꯏꯅꯩꯗꯅ, ꯈꯪꯕ꯭ꯔꯥ? ꯑꯆꯥꯄꯣꯠꯀ ꯄꯤꯅꯩꯗꯅ, ꯑꯗ ꯀꯪꯂꯩ ꯆꯅꯨꯔꯥꯅ ꯒ꯭ꯔꯨꯞ ꯑꯃ ꯂꯩꯌꯦꯕꯀꯣ, ꯃꯣꯏꯒꯤ ꯐꯨꯗ ꯗ꯭ꯔꯥꯏꯚ ꯆꯠꯂꯤꯕꯀꯣ, ꯑꯗꯨꯒꯤ ꯅꯣꯏꯗꯤ ꯐꯨꯗꯇꯨꯗꯤ ꯂꯩꯇꯕꯅꯤꯅ ꯄꯩꯁꯥ ꯈꯔ ꯈꯔ ꯂꯣꯏ ꯄꯤꯔꯛꯑꯣ ꯅꯣꯏꯗꯒꯤ꯫ ꯂꯨꯄꯥ 10 ꯑꯣꯏꯔꯁꯨ, 50 ꯑꯣꯏꯔꯁꯨ ꯂꯣꯏ ꯌꯥꯏ, ꯄꯤꯔꯛꯑꯣ ꯅꯣꯏ ꯅꯣꯏ ꯉꯝꯖꯕ꯫ ꯅꯨꯄꯥꯗ ꯍꯥꯟꯅ ꯍꯧꯔꯒꯦ꯫ ꯏꯙꯧ, ꯄꯩꯁꯥ ꯈꯤꯇ ꯄꯤꯌꯨ, ꯂꯨꯄꯥ 10꯫ ꯂꯨꯄꯥ 10 ꯄꯤꯌꯣ꯫ ꯂꯨꯄꯥ 10꯫ ꯑꯩꯈꯣꯏ ꯃꯅꯤꯄꯨꯔ ꯀꯟꯅꯕ꯫ ꯏꯙꯧ, 200 ꯄꯤꯔꯛꯑꯣ, ꯌꯥꯔꯅꯤ꯫ ꯆꯪ ꯇꯥꯅꯕ ꯑꯃꯒ ꯄꯤꯔꯛꯑꯣ꯫ ꯃꯅꯥ ꯑꯃ, ꯂꯨꯄꯥ 10 ꯆꯠꯄꯤ ꯅꯠꯇ꯭ꯔꯁꯨ꯫ Thank you. ꯄꯤꯔꯛꯑꯣ꯫ ꯌꯥꯎꯗꯕ, ꯑꯩꯗꯤ ꯌꯥꯎꯗꯕ꯫ ꯑꯦ, ꯌꯥꯔꯦ, ꯍꯟꯗꯣꯛꯅꯔꯅꯨ꯫ ꯌꯥꯔꯦ꯫ Very nice. ꯍꯜꯂꯔꯣꯏꯀꯣ, ꯍꯜꯂꯔꯣꯏ꯫ 50꯫ ꯀꯩꯅꯣ, 50 50 ꯉꯥꯛꯇ? 50 ꯉꯥꯛꯇ꯫ ꯅꯪꯅꯗꯤ ꯍꯥꯟꯅ ꯍꯥꯏꯔꯛꯇꯦ꯫ ꯄꯤꯔꯣ꯫ ꯆꯦꯕꯣꯅꯤ ꯂꯨꯄꯥ 5, 5, 5꯫ ꯑꯩ ꯍꯩꯇꯦ ꯄꯩꯁꯥ ꯊꯤꯕ, ꯑꯝꯇ ꯊꯤꯔꯛꯑꯣ꯫ ꯂꯨꯄꯥ 200 ꯃꯥꯡꯈ꯭ꯔꯦ꯫ ꯑꯣ, ꯔꯣꯁꯟꯒꯤ꯫ ꯔꯣꯁꯟꯅ ꯈ꯭ꯋꯥꯏ ꯄꯩꯁꯥ ꯏꯄꯥꯏ ꯄꯥꯏ꯫ ꯑꯩ ꯌꯥꯎꯗꯅ ꯑꯇꯩ ꯑꯝꯇ꯫ ꯋꯥꯂꯦꯠꯁꯨ ꯑꯝꯇ ꯑꯩ ꯉꯔꯥꯡ ꯍꯥꯞꯈꯤꯅꯦ ꯁꯤꯁꯨ ꯈꯣꯡꯒ꯭ꯔꯥꯎꯗ꯫ ꯑꯣ꯫ ꯉꯔꯥꯡ ꯂꯦꯝꯕ ꯗꯨꯀꯥꯟꯗ ꯆꯠꯂꯨꯔꯒ꯫ 500꯫ 500ꯀꯅꯦ 60꯫ 560 ꯇꯥꯔꯦ꯫ ꯍꯥꯏ, ꯍꯜꯂꯣ꯫ ꯍꯧꯖꯤꯛꯀꯤꯗꯣ 560 ꯇꯥꯕꯗꯨꯗ ꯆꯤꯆꯦꯅ, ꯍꯥꯏꯗꯤ ꯑꯩꯒꯤ ꯆꯤꯆꯦ ꯑꯃꯅ ꯑꯃꯨꯛ 50 ꯔꯨꯄꯤꯁ ꯑꯃꯨꯛ ꯍꯥꯞꯄꯒ ꯇꯣꯇꯦꯜ ꯑꯣꯐ 610 ꯑꯣꯏꯔꯦ꯫ Then ꯑꯩꯒꯤ ꯉꯝꯖꯕ ꯈꯔ ꯑꯃꯨꯛ ꯍꯥꯞꯄꯒ ꯀꯪꯂꯩ ꯆꯅꯨꯔꯥꯒꯤ ꯖꯤꯄꯦ ꯑꯦꯀꯥꯎꯟꯗ 2000 ꯀꯥꯞꯈꯤꯕꯅꯦ꯫ ꯑꯩꯈꯣꯏꯁꯨ ꯐꯨꯗ ꯗ꯭ꯔꯥꯏꯚꯁꯤꯗ ꯑꯩꯈꯣꯏꯒꯤ ꯉꯝꯖ ꯉꯝꯖꯕ ꯄꯤꯕꯤꯌꯣ ꯑꯗꯨꯝ, ꯍꯥꯏꯗꯤ ꯆꯥꯅ ꯊꯛꯅꯕ ꯄꯤꯕꯗꯪ ꯅꯠꯇꯕꯤꯗꯁꯨ, ꯀꯩ ꯍꯥꯏꯒꯅꯤ, ꯐꯔꯛ ꯇꯥꯔꯒꯁꯨ ꯁꯦꯜꯒꯤ ꯃꯑꯣꯡꯗ ꯑꯗꯨꯝ ꯄꯤꯔꯁꯨ ꯌꯥꯏꯌꯦꯅ꯫ ꯑꯗꯨ ꯂꯩꯔꯦ꯫ ꯑꯗꯣ ꯍꯣꯏ, ꯉꯁꯤꯒꯤꯁꯦ ꯑꯩꯈꯣꯏꯒꯤ ꯅꯤꯉꯣꯜ ꯆꯥꯛꯀꯧꯕꯁꯦ ꯍꯟꯗꯛ ꯆꯍꯤꯁꯨ ꯇꯧꯔꯔꯣꯏ ꯍꯥꯏꯔꯕꯅꯤꯅ, ꯑꯩꯈꯣꯏꯒꯤ ꯏꯆꯤꯟ ꯏꯅꯥꯎ, ꯃꯃꯥꯒꯤ ꯃꯆꯤꯟ ꯃꯅꯥꯎ ꯀꯩꯀꯥ ꯂꯣꯏꯅꯃꯛ ꯄꯨꯟꯗꯕꯁꯨ ꯀꯨꯏ, ꯆꯍꯤ ꯑꯃꯗ ꯄꯨꯂꯞ ꯄꯨꯂꯞ ꯄꯨꯟꯕꯁꯤꯁꯨ ꯄꯥꯛꯅ ꯐꯪꯕ ꯄꯣꯠ ꯅꯠꯇꯦ꯫ ꯑꯗꯣ ꯍꯟꯗꯛꯁꯨ ꯉꯁꯤ ꯄꯨꯜꯂꯤꯁꯤꯁꯨ ꯑꯩꯈꯣꯏ ꯃꯌꯥꯝ ꯁꯨꯕꯁꯨ ꯑꯣꯏꯗꯦꯕ ꯀꯩꯁꯨ꯫ ꯑꯗꯨ ꯑꯣꯏꯔꯁꯨ ꯑꯩꯈꯣꯏ ꯈꯔꯗꯪ ꯑꯣꯏꯔꯁꯨ ꯍꯥꯏꯐꯦꯠ ꯄꯨꯜꯂꯒ ꯑꯗꯨꯝ ꯅꯤꯉꯣꯜ ꯆꯥꯛꯀꯧꯕꯃꯛꯇꯤ ꯅꯠꯇꯦ, ꯍꯥꯏꯐꯦꯠ ꯍꯥꯏ ꯍꯜꯂꯣ ꯇꯧꯅꯕꯅꯤ, ꯏꯙꯧꯁꯨ ꯌꯥꯎꯔꯒ꯫ ꯑꯗꯨꯅꯦ꯫ ꯑꯗꯣ ꯍꯣꯏ, ꯉꯁꯤꯒꯤ ꯅꯨꯃꯤꯠꯁꯦ ꯃꯌꯥꯝꯁꯨ ꯄꯨꯜꯂꯦ, ꯄꯨꯛꯅꯤꯡꯗ ꯌꯥꯝ ꯍꯔꯥꯎꯕꯁꯨ ꯑꯣꯏꯔꯦ꯫ ꯑꯗꯨꯒ ꯑꯃꯨꯛꯀ ꯑꯩꯈꯣꯏꯒꯤ ꯁꯨꯃꯥꯏꯅ ꯃꯌꯥꯝꯗꯒꯤ ꯍꯥꯏꯗꯤ ꯐꯦꯁꯕꯨꯛ ꯀꯩꯀꯥ ꯃꯌꯥꯝ ꯌꯥꯝꯅꯃꯛ ꯈꯪꯗꯕ ꯃꯤꯈꯩ ꯌꯥꯝ ꯂꯩꯗꯅ, ꯑꯩꯈꯣꯏꯅ ꯗ꯭ꯔꯥꯏꯚ, ꯐꯟ ꯗ꯭ꯔꯥꯏꯚ ꯑꯗꯨꯗꯨ ꯆꯠꯂꯁꯨ ꯑꯌꯥꯝꯕ ꯌꯨꯠꯁꯈꯩꯅ ꯑꯣꯏꯗꯅ꯫ ꯑꯗꯣ ꯑꯍꯟꯈꯩ ꯈꯪꯖꯗꯕꯈꯩꯗꯁꯨ ꯍꯥꯏꯔꯒ ꯁꯨꯃꯥꯏꯅ ꯃꯈꯣꯏꯗꯒꯤ ꯈꯤꯇꯪ ꯀꯂꯦꯛꯁꯟ ꯇꯧꯔꯒ ꯁꯨꯃꯥꯏꯅ ꯑꯩꯈꯣꯏꯒꯤ ꯈꯨꯟ ꯉꯥꯛꯂꯤꯕꯁꯤꯡꯗꯁꯨ ꯃꯇꯦꯡ ꯄꯥꯡꯕ ꯉꯝꯕꯒꯤ ꯑꯃ ꯆꯥꯟꯁ ꯑꯃ ꯄꯤꯔꯤꯁꯦ, ꯁꯤꯒꯤꯁꯨ ꯑꯩ ꯌꯥꯝ ꯕ꯭ꯂꯦꯁ ꯑꯣꯏꯌꯦꯅ ꯈꯜꯂꯦ꯫ ꯑꯗꯣ ꯍꯣꯏ, ꯉꯁꯤꯒꯤꯗꯤ ꯑꯩ ꯚꯤꯗꯤꯑꯣꯁꯦ ꯁ꯭ꯋꯥꯏꯗ ꯂꯣꯏꯁꯤꯜꯂꯒꯦ꯫ I love you all. Stay safe. Bye.